ꯅꯨꯡꯁꯤꯕꯤꯗꯨꯅ ꯃꯅꯤꯄꯨꯔꯤ ꯏꯟꯇꯔꯇꯦꯟꯃꯦꯟ ꯆꯦꯅꯦꯜꯕꯨ ꯁꯕꯁꯀ꯭ꯔꯥꯏꯕ ꯑꯃꯁꯨꯡ ꯂꯥꯏꯛ ꯇꯧꯕꯤꯔꯝꯃꯨ ꯆꯦꯅꯦꯜ ꯑꯁꯤꯒꯤ ꯃꯥꯏꯀꯩꯗꯒꯤ ꯃꯌꯥꯝꯕꯨ ꯇꯔꯥꯝꯅ ꯑꯣꯛꯆꯔꯤ ꯉꯁꯤꯁꯨ ꯑꯩꯒꯤ ꯅꯨꯡꯁꯤꯖꯔꯕ ꯁꯕꯁꯀ꯭ꯔꯥꯏꯕꯔꯁꯤꯡꯅ ꯍꯥꯞꯄꯤꯔꯛꯄ ꯔꯤꯌꯦꯟ ꯋꯥꯔꯤ ꯁ꯭ꯇꯣꯔꯤ ꯑꯅꯧꯕ ꯑꯃꯃꯨꯛ ꯄꯨꯗꯨꯅ ꯂꯥꯛꯆꯔꯤ ꯋꯥꯔꯤ ꯑꯁꯤꯕꯨ ꯂꯥꯟꯊꯣꯛꯆꯔꯛꯄ ꯃꯇꯝꯗ ꯁꯣꯏꯈꯤ ꯂꯥꯟꯈꯤꯕ ꯌꯥꯎꯔꯕꯁꯨ ꯃꯌꯥꯝꯗ ꯉꯥꯛꯄꯤꯅꯕ ꯍꯥꯏꯖꯔꯤ ꯐꯔꯦ ꯑꯗꯨꯗꯤ ꯃꯌꯥꯝ ꯋꯥꯔꯤꯁꯤ ꯍꯧꯅꯕ ꯇꯧꯖꯔꯒꯦ ꯋꯥꯔꯤꯁꯤꯡ ꯑꯁꯤꯗꯒꯤ ꯆꯍꯤ 8-9ꯃꯨꯛꯀꯤ ꯃꯃꯥꯡꯒꯤ ꯋꯥꯔꯤꯅꯤ ꯑꯗꯨꯒ ꯃꯇꯝ ꯑꯗꯨꯗ ꯑꯩꯈꯣꯏꯁꯨ ꯑꯗꯨꯝ ꯏꯟꯈꯠꯂꯛꯄ ꯃꯇꯝꯒꯤ ꯍꯣꯡꯃꯤ ꯂꯥꯟꯃꯤ ꯑꯣꯏꯔꯤꯉꯩ ꯃꯇꯝ ꯍꯣꯡꯅꯗ ꯀꯣꯏꯆꯠ ꯆꯠꯂꯒ ꯌꯥꯝꯅ ꯅꯨꯡꯉꯥꯏꯖꯕ ꯃꯇꯝꯗꯨꯅꯤ ꯅꯨꯃꯤꯠꯇꯣ ꯅꯣꯡꯊꯤ ꯅꯣꯡꯃꯪꯕ ꯅꯨꯃꯤꯠ ꯍꯥꯏꯕꯗꯨ ꯑꯣꯏꯗꯣꯔꯤꯕꯅꯤ ꯑꯗꯨꯅ ꯂꯩꯀꯥꯏꯒꯤ ꯏꯃꯥꯟꯅꯕ ꯑꯩꯈꯣꯏ ꯈꯔꯁꯤ ꯕꯣꯔꯣꯏ ꯍꯦꯛꯎꯁꯤ ꯆꯥꯁꯤ ꯍꯧꯅꯔꯝꯃꯤ ꯑꯗꯨꯒ ꯑꯩꯈꯣꯏꯅ ꯕꯣꯔꯣꯏ ꯍꯦꯛꯎꯗꯣꯔꯤꯕ ꯃꯐꯝꯁꯤꯅ ꯃꯇꯝ ꯑꯗꯨꯗ ꯑꯩꯈꯣꯏꯅ ꯂꯩꯔꯤꯕ ꯌꯨꯝ ꯑꯁꯤꯗꯒꯤ ꯈꯔ ꯆꯠꯂꯒ ꯂꯩꯕ ꯄꯥꯠꯌꯦꯡ ꯄꯥꯠ ꯍꯥꯏꯗꯅ ꯃꯐꯝ ꯖꯒꯥ ꯑꯃ ꯂꯩꯔꯝꯃꯤ ꯃꯐꯝ ꯑꯗꯨꯗ ꯕꯣꯔꯣꯏ ꯄꯥꯟꯕꯤ ꯑꯆꯧꯕ ꯑꯃ ꯍꯧꯏ ꯃꯗꯨꯒꯤ ꯕꯣꯔꯣꯏ ꯄꯥꯟꯕꯤꯁꯤ ꯑꯇꯩ ꯑꯇꯣꯞꯄ ꯕꯣꯔꯣꯏ ꯄꯥꯟꯕꯤꯁꯤꯡꯒ ꯃꯍꯥꯎ ꯌꯥꯝꯅ ꯈꯦꯠꯅꯩ ꯑꯗꯨꯒ ꯕꯣꯔꯣꯏꯁꯤꯁꯨ ꯆꯥꯎꯇꯛ ꯇꯧꯔꯒ ꯍꯦꯛꯇ ꯇꯦꯛꯊꯈꯩ ꯄꯥꯜꯂꯤ ꯍꯧꯖꯤꯛꯀꯤ ꯕꯣꯔꯣꯏ ꯄꯥꯟꯕꯤ ꯃꯈꯣꯡꯁꯤ ꯑꯍꯜ ꯂꯃꯟꯁꯤꯡꯅꯗꯤ ꯅꯨꯃꯤꯠ ꯆꯞ ꯌꯨꯡꯕ ꯃꯇꯝ ꯑꯃꯗꯤ ꯅꯨꯃꯤꯗꯥꯡ ꯋꯥꯏꯔꯝꯒꯨꯝꯕꯗꯗꯤ ꯃꯐꯝ ꯑꯗꯨꯗ ꯆꯠꯂꯨꯅꯨ ꯍꯥꯏ ꯃꯐꯝ ꯑꯗꯨꯗ ꯊꯥꯏꯅ ꯅꯨꯄꯤ ꯑꯃ ꯊꯧꯔꯤ ꯌꯥꯜꯂꯒ ꯁꯤꯔꯝꯕ ꯊꯧꯗꯣꯛ ꯑꯃ ꯂꯩꯈꯤ ꯍꯥꯏ ꯋꯥꯔꯤꯗ ꯀꯨꯏꯔꯕ ꯃꯇꯝꯒꯤ ꯋꯥꯔꯤ ꯑꯣꯏꯗꯣꯔꯤꯕꯖꯥꯠꯅꯤ ꯑꯩꯈꯣꯏ ꯄꯣꯛꯇ꯭ꯔꯤꯉꯩ ꯃꯇꯝꯒꯤ ꯋꯥꯔꯤꯅꯤ ꯍꯧꯖꯤꯛꯀꯤ ꯅꯨꯄꯤ ꯑꯃ ꯊꯧꯔꯤ ꯌꯥꯜꯂꯒ ꯁꯤꯔꯝꯕꯒꯤ ꯋꯥꯔꯤꯗꯣ ꯑꯗꯨꯅ ꯃꯐꯝ ꯑꯗꯨꯗ ꯃꯤꯕꯨꯗꯤ ꯑꯗꯨꯝ ꯄꯨꯡꯆꯪꯗ ꯆꯪꯉꯒꯁꯨ ꯀꯔꯤꯒꯨꯝꯕ ꯑꯀꯤꯕ ꯑꯃꯗꯤ ꯍꯦꯛꯇ ꯄꯣꯛꯅꯩ ꯕꯣꯔꯣꯏ ꯄꯥꯟꯕꯤ ꯑꯗꯨꯒ ꯍꯦꯛ ꯃꯌꯥꯗꯁꯨ ꯄꯥꯠ ꯑꯆꯧꯕ ꯑꯃ ꯂꯩ ꯉꯥꯁꯨ ꯍꯧꯖꯤꯛꯀꯤ ꯄꯥꯠꯁꯤꯗ ꯃꯔꯥꯡ ꯀꯥꯏꯅ ꯂꯩꯔꯝꯃꯤ ꯇꯧꯕꯇꯕꯨ ꯃꯐꯝ ꯑꯗꯨꯗ ꯄꯥꯠꯇꯨꯗ ꯉꯥ ꯇꯣꯏꯅ ꯐꯥꯒꯟꯕ ꯃꯤꯁꯤ ꯄꯨꯟꯁꯤ ꯀꯌꯥ ꯁꯥꯡꯒꯟꯗꯦ ꯊꯨꯅ ꯍꯦꯛꯇ ꯁꯤꯒꯜꯂꯤ ꯃꯐꯝ ꯑꯗꯨ ꯂꯥꯏꯒꯤ ꯃꯐꯝ ꯑꯣꯏꯕ꯭ꯔꯁꯨ ꯈꯪꯗꯦ ꯅꯥꯔꯛ ꯌꯦꯜꯂꯛꯄ ꯑꯃꯗꯤ ꯃꯈꯣꯡ ꯃꯈꯨꯠ ꯄꯣꯝꯕ ꯇꯪꯕ ꯇꯧꯔꯒ ꯃꯤꯁꯦ ꯍꯦꯛꯇ ꯁꯤꯒꯜꯂꯤ ꯐꯅ ꯃꯁꯤ ꯑꯣꯏꯗꯨꯅꯁꯨ ꯉꯥꯕꯨ ꯀꯜꯂꯛꯇꯕ ꯀꯅꯥ ꯂꯩ ꯍꯥꯏꯗꯨꯅꯤ ꯑꯗꯨꯝ ꯑꯩꯈꯣꯏ ꯂꯩꯀꯥꯏ ꯈꯨꯟꯒꯤ ꯃꯤꯑꯣꯏ ꯑꯅꯝꯕꯅ ꯍꯧꯖꯤꯛꯀꯤ ꯄꯥꯠꯁꯤꯗ ꯉꯥ ꯐꯥꯕ ꯑꯗꯨꯝ ꯆꯪꯅꯔꯝꯃꯤ ꯀꯥ ꯍꯦꯟꯅ ꯉꯥꯗ ꯆꯣꯞꯄ ꯀꯥꯡꯕꯨꯁꯤꯡꯅꯤ ꯀꯨꯏꯅ ꯄꯨꯟꯁꯤꯒꯟꯗꯦ ꯍꯥꯏꯔꯤꯕꯁꯤ ꯍꯥꯏꯕꯗꯤ ꯑꯍꯤꯡ ꯅꯣꯡꯌꯥꯏꯒꯨꯝꯕ ꯑꯃꯗꯤ ꯅꯣꯡꯉꯥꯜꯂꯝꯗꯥꯏꯒꯤ ꯃꯝꯂꯤ ꯇꯧꯔꯛꯄ ꯃꯇꯝ ꯑꯁꯥꯏꯗ ꯅꯣꯡ ꯈꯤꯇꯪ ꯇꯥꯈꯤꯕ ꯌꯥꯗꯕ ꯀꯥꯡꯕꯨ ꯅꯣꯡ ꯇꯥꯈ꯭ꯔꯗꯤ ꯉꯥ ꯀꯥꯔꯛꯑꯃꯅꯤ ꯍꯥꯏꯗꯅ ꯑꯃ ꯃꯊꯦꯡ ꯃꯐꯝ ꯃꯔꯥꯡ ꯈꯪꯗꯕ ꯉꯥꯗ ꯆꯣꯞꯄ ꯃꯤꯑꯣꯏ ꯈꯔꯗꯤ ꯑꯗꯨꯝ ꯀꯨꯏꯅ ꯄꯨꯟꯁꯤꯒꯟꯗꯦ ꯑꯗꯨꯅ ꯉꯥꯏꯍꯥꯛꯀꯤ ꯑꯣꯏꯅ ꯅꯣꯡꯃꯒꯤ ꯃꯅꯨꯡꯗ ꯃꯐꯝ ꯑꯗꯨꯗ ꯉꯥ ꯆꯔꯥ ꯑꯃ ꯀꯩ ꯑꯃ ꯐꯥꯔꯒ ꯁꯂꯥꯎꯅ ꯍꯜꯂꯛꯄ ꯃꯤꯗꯤ ꯀꯔꯤꯁꯨ ꯇꯧꯔꯝꯗꯦ ꯃꯁꯤꯅꯦ ꯄꯥꯠꯇꯨꯒꯤ ꯁꯝꯂꯛꯄ ꯋꯥꯔꯤꯅꯤ ꯑꯗꯨꯒ ꯕꯣꯔꯣꯏ ꯄꯥꯟꯕꯤ ꯑꯗꯨꯒꯤꯁꯨ ꯑꯩꯅ ꯃꯃꯥꯡꯗ ꯍꯥꯏꯖꯈ꯭ꯔꯤꯕꯗꯨꯅꯤ ꯃꯐꯝ ꯑꯗꯨꯗ ꯑꯩꯈꯣꯏꯒꯤ ꯃꯇꯝꯗꯨ ꯐꯥꯎꯗꯤ ꯀꯩꯁꯨꯝꯕꯨꯗꯤ ꯇꯧꯔꯛꯇꯦ ꯑꯗꯨꯕꯨ ꯖꯒꯥ ꯑꯗꯨꯗꯤ ꯃꯤ ꯑꯃ ꯑꯅꯤꯇꯪꯒ ꯆꯠꯂꯒ ꯕꯣꯔꯣꯏ ꯍꯦꯛꯇ ꯍꯦꯛꯎꯕꯗ ꯉꯝꯅꯔꯝꯗꯦ ꯀꯤꯟꯅꯔꯝꯃꯤ ꯑꯁꯨꯝꯅ ꯅꯨꯃꯤꯠꯇꯨ ꯏꯃꯥꯟꯅꯕ ꯑꯩꯈꯣꯏ ꯈꯔꯁꯤ ꯃꯐꯝꯗꯨꯗ ꯕꯣꯔꯣꯏ ꯍꯦꯛꯎꯁꯤ ꯍꯥꯏꯗꯅ ꯅꯨꯡꯊꯤꯟꯒꯤ ꯄꯨꯡ 12 ꯈꯤꯇꯪ ꯍꯦꯜꯂꯛꯄ ꯑꯩ ꯌꯥꯝꯅ ꯆꯥꯅꯤꯡꯉꯛꯄ ꯃꯇꯝ ꯑꯗꯨꯗ ꯑꯩꯈꯣꯏꯁꯦ ꯍꯧꯅꯗꯨꯅ ꯍꯧꯖꯤꯛꯀꯤ ꯃꯐꯝ ꯑꯗꯨꯗ ꯑꯩꯈꯣꯏꯁꯦ ꯄꯨꯟꯅ ꯂꯥꯛꯃꯤꯟꯅꯔꯝꯃꯤ ꯑꯩꯈꯣꯏꯅ ꯁꯨꯝ ꯂꯥꯛꯄꯗ ꯑꯩꯈꯣꯏꯒꯤ ꯂꯩꯀꯥꯏꯒꯤ ꯃꯪ ꯑꯃꯁꯨ ꯐꯥꯎꯔꯒ ꯂꯥꯛꯇꯣꯔꯤꯕꯅꯤ ꯃꯗꯨꯗ ꯃꯪ ꯃꯄꯥꯗꯨ ꯌꯧꯔꯛꯄꯗ ꯂꯩꯀꯥꯏꯒꯤ ꯃꯤ ꯑꯃ ꯂꯩꯇꯕ ꯌꯥꯎꯕꯒꯤ ꯃꯑꯣꯡꯗ ꯃꯪ ꯃꯄꯥ ꯑꯗꯨꯗ ꯃꯤ ꯈꯔ ꯂꯦꯞꯄꯒ ꯂꯩꯅꯍꯧꯏ ꯑꯩꯁꯨ ꯃꯗꯨ ꯊꯦꯡꯅꯔꯛꯄꯗꯨꯗꯁꯨ ꯃꯈꯣꯏꯁꯤ ꯆꯠꯅ ꯑꯩꯅ ꯏꯃꯥꯟꯅꯕꯁꯤꯡ ꯑꯗꯨꯗ ꯁꯨꯝꯅ ꯍꯪꯉꯝꯃꯤ ꯍꯧꯖꯤꯛꯀꯤꯗꯣ ꯃꯤ ꯂꯩꯇꯕ ꯌꯥꯎꯕ ꯃꯥꯜꯂꯤ ꯑꯗꯣ ꯀꯅꯥ ꯑꯣꯏꯖꯥꯠꯅꯣ ꯁꯤꯔꯤꯁꯤꯕꯣ ꯆꯃꯤꯅꯥꯎꯒꯤ ꯃꯕꯣꯛꯇꯨ ꯑꯣꯏꯔꯤꯖꯥꯔꯣ ꯃꯣꯏꯒꯤ ꯃꯕꯣꯛꯇꯣ ꯌꯥꯝꯅ ꯀꯟꯅ ꯅꯥꯔꯒ ꯂꯩꯔꯤꯕꯅꯤ ꯍꯪꯉꯝꯃꯤ ꯏꯃꯥꯟꯅꯕ ꯁꯟꯇꯣꯁꯅ ꯑꯃꯨꯛ ꯈꯪꯗꯦꯍꯦ ꯑꯩꯈꯣꯏꯁꯨ ꯃꯗꯨ ꯑꯣꯏꯔꯝꯕꯁꯨ ꯌꯥꯏ ꯑꯗꯣ ꯉꯁꯤꯁꯦ ꯀꯝꯇ ꯁꯥꯗꯦꯀꯣ ꯋꯦꯗꯔꯁꯦ ꯅꯨꯡꯉꯥꯏ ꯑꯗꯨꯝ ꯅꯨꯡꯁꯤꯠꯀꯥꯁꯦ ꯂꯤꯔꯤ ꯁꯤꯠꯂꯒ ꯍꯥꯏꯔꯛꯏ ꯑꯩꯅ ꯑꯃꯨꯛ ꯅꯣꯡ ꯃꯪꯉꯤꯁꯤꯗꯤ ꯑꯗꯨꯒꯤꯅꯦ ꯍꯥꯏꯔꯝꯃꯤ ꯏꯃꯥꯟꯅꯕ ꯍꯦꯃꯟꯇꯅ ꯑꯃꯨꯛ ꯃꯤ ꯄꯣꯂꯣꯏꯅꯕ ꯇꯧꯍꯧꯔꯤꯕꯅꯤꯅ ꯂꯝꯖꯥꯎ ꯁꯣꯔꯣꯛꯂꯣꯝꯗꯒꯤ ꯑꯣꯏꯅ ꯂꯥꯛꯑꯁꯤ ꯃꯪꯂꯣꯝꯗ ꯂꯥꯛꯑꯒꯨꯝꯁꯦ ꯑꯩꯗꯤ ꯁꯨꯃꯥꯏꯅ ꯃꯤ ꯄꯣꯂꯣꯏꯈꯤꯕ ꯃꯄꯥꯁꯤ ꯈꯣꯡꯅ ꯂꯥꯜꯂꯒ ꯆꯠꯅꯤꯡꯗꯦ ꯑꯗꯨꯗ ꯂꯝꯖꯥꯎ ꯁꯣꯔꯣꯛꯂꯣꯝꯗꯒꯤ ꯑꯣꯏꯅ ꯂꯥꯛꯑꯁꯤ ꯍꯥꯏꯔꯛꯏ ꯑꯗꯨꯃꯥꯏꯅ ꯁꯨꯝ ꯑꯩꯈꯣꯏꯁꯦ ꯋꯥꯔꯤ ꯁꯨꯝ ꯁꯥꯟꯅ ꯂꯥꯛꯄꯗꯨꯅ ꯕꯣꯔꯣꯏ ꯄꯥꯟꯕꯤ ꯃꯈꯣꯡ ꯑꯗꯥꯏꯗꯨ ꯌꯧꯁꯤꯜꯂꯛꯈꯤ ꯃꯗꯨꯗ ꯑꯩꯅꯁꯨ ꯃꯁꯤꯒꯤ ꯕꯣꯔꯣꯏꯁꯤ ꯂꯝꯗꯒꯤꯁꯨ ꯃꯤ ꯑꯇꯣꯞꯄ ꯃꯌꯥꯝ ꯑꯃ ꯂꯥꯛꯑꯒꯁꯨ ꯃꯁꯤ ꯐꯅꯌꯥꯝꯗꯤ ꯍꯦꯛꯂꯤ ꯑꯩꯈꯣꯏ ꯏꯁꯥꯒꯤ ꯃꯤꯁꯨ ꯑꯗꯨꯝ ꯐꯅꯌꯥꯝꯗꯤ ꯍꯦꯛꯏ ꯅꯣꯡꯃꯒꯤ ꯃꯅꯨꯡꯗ ꯃꯁꯤꯒꯤ ꯕꯣꯔꯣꯏ ꯄꯥꯟꯕꯤ ꯑꯁꯤꯗꯒꯤ ꯑꯩꯈꯣꯏꯒ ꯃꯤꯒ ꯍꯦꯛꯄꯒ ꯄꯨꯟꯅ ꯄꯥꯔꯒ ꯕꯣꯔꯣꯏ 100ꯃꯨꯛꯇꯤ ꯅꯨꯡꯇꯤꯒꯤ ꯍꯦꯛꯑꯝꯗꯣꯏ ꯃꯥꯜꯂꯤ ꯑꯗꯨ ꯂꯣꯏꯕ ꯈꯝꯕ ꯅꯥꯏꯗꯦ ꯑꯗꯨꯝ ꯃꯊꯛ ꯃꯈꯥ ꯇꯦꯛꯊꯈꯩ ꯄꯥꯜꯂꯤ ꯄꯥꯟꯕꯤꯁꯦ ꯆꯥꯎꯕꯩꯔꯗꯤ ꯈꯪꯗꯦ ꯍꯥꯏꯔꯝꯃꯤ ꯏꯃꯥꯟꯅꯕ ꯑꯃꯅ ꯑꯃꯨꯛ ꯀꯔꯥꯏꯗꯩ ꯕꯣꯔꯣꯏ 100ꯅꯣ ꯃꯗꯨ ꯀꯔꯤꯁꯨ ꯌꯧꯔꯝꯃꯣꯏ ꯑꯗꯨ ꯑꯩꯗꯤ ꯀꯥꯕ ꯇꯜꯂꯤ ꯉꯁꯤꯗꯤ ꯅꯣꯏ ꯃꯊꯛꯇ ꯀꯥꯈꯠꯂꯣ ꯑꯗꯨꯒ ꯅꯤꯛꯊꯔꯛꯎ ꯉꯁꯤꯗꯤ ꯑꯩ ꯃꯈꯥꯗ ꯈꯨꯟꯕꯒꯤ ꯊꯕꯛ ꯑꯣꯏꯔꯒꯦ ꯍꯥꯏꯔꯛꯏ ꯏꯃꯥꯟꯅꯕ ꯍꯦꯃꯟꯇꯅ ꯑꯃꯨꯛ ꯅꯣꯏ ꯃꯈꯥꯗ ꯂꯩꯍꯧꯕ ꯀꯥꯡꯕꯨꯁꯤ ꯌꯥꯗꯦꯅ ꯃꯤꯅꯝ ꯌꯥꯝꯅ ꯆꯥꯏꯅꯦ ꯑꯃꯨꯟꯕ ꯑꯍꯥꯎꯕꯁꯤꯡꯗꯨꯅ ꯇꯣꯉꯥꯟꯕ ꯄꯤꯈꯥꯎ ꯑꯃꯗ ꯂꯣꯏꯅ ꯍꯥꯞꯆꯟꯅꯩ ꯑꯗꯨꯅ ꯃꯈꯥꯗ ꯑꯣꯏꯅ ꯂꯣꯏꯅ ꯂꯩꯔꯁꯤ ꯇꯨ ꯑꯁꯥꯏꯗ ꯇꯥꯔꯤꯕ ꯅꯨꯡꯁꯤꯡꯁꯤ ꯃꯁꯤ ꯈꯨꯜꯂꯒ
ꯃꯊꯛꯇ ꯂꯪꯈꯠꯅꯔꯁꯤ ꯑꯗꯨꯒ ꯇꯥꯔꯛꯄꯁꯤꯡꯗꯣ ꯃꯥꯒꯤ ꯉꯝꯖꯕ ꯂꯥꯛꯅꯔꯁꯤ ꯍꯥꯏꯔꯛꯏ꯫ ꯃꯗꯨꯗ ꯑꯩꯅ ꯑꯃꯨꯛ ꯑꯗꯨꯃꯥꯏꯅ ꯇꯧꯕꯗꯣ ꯀꯣꯛ ꯌꯥꯝꯅ ꯀꯥꯏꯅꯕꯅꯤ꯫ ꯊꯣꯝꯃꯨꯔꯤꯕ ꯅꯨꯡ ꯑꯗꯨꯅ ꯍꯟꯇꯣꯔꯛꯄꯗ ꯃꯗꯨꯒꯤ ꯃꯍꯨꯠ ꯅꯣꯏ ꯃꯊꯛꯇ ꯂꯣꯏꯅ ꯂꯩꯔꯣ ꯑꯗꯨꯒ ꯅꯤꯛꯊꯔꯛꯎ꯫ ꯇꯨꯁꯤꯒꯤ ꯑꯩꯅ ꯄꯨꯔꯛꯏꯕ ꯆꯦꯔꯪꯁꯤꯗ ꯃꯁꯤꯗ ꯑꯩꯅ ꯅꯈꯣꯏꯅ ꯅꯤꯛꯊꯔꯛꯄ ꯇꯥꯔꯛꯏꯕ ꯕꯣꯔꯣꯏꯁꯤꯡ ꯑꯗꯨ ꯑꯩ ꯑꯃꯠꯇ ꯆꯥꯗꯅ ꯈꯨꯜꯂꯒ ꯂꯣꯏꯅ ꯍꯥꯞꯆꯜꯂꯒꯦ꯫ ꯀꯣꯟꯅ ꯅꯈꯣꯏ ꯃꯈꯥꯗ ꯀꯨꯝꯊꯔꯛꯑꯒ ꯌꯦꯟꯅꯁꯤ꯫ ꯀꯥꯈꯠꯅꯔꯣꯏ ꯃꯈꯥꯗ ꯂꯩꯔꯒꯦ ꯍꯥꯏꯔꯝꯃꯤ꯫ ꯑꯩꯅ ꯑꯗꯨꯝꯅ ꯍꯥꯏꯕꯗꯨꯗ ꯏꯃꯥꯟꯅꯕꯁꯤꯡ ꯑꯗꯨꯁꯨ ꯍꯣꯏꯁꯦ ꯑꯗꯨꯃꯥꯏꯅ ꯇꯧꯔꯁꯤ, ꯃꯤ ꯑꯇꯩ ꯂꯥꯛꯑꯒꯗꯤ ꯑꯩꯈꯣꯏꯅ ꯋꯥꯅ ꯅꯤꯛꯊꯔꯛꯄꯁꯤ ꯃꯣꯏꯁꯨ ꯈꯨꯟꯕ ꯌꯥꯎꯔꯛꯑꯅꯤ, ꯃꯤ ꯂꯥꯛꯇ꯭ꯔꯤꯉꯩ ꯀꯥꯈꯠꯅꯔꯁꯤ ꯍꯥꯏꯗꯅ ꯃꯈꯣꯏꯁꯦ ꯆꯥꯎꯔꯕ ꯕꯣꯔꯣꯏ ꯄꯥꯝꯕꯤ ꯃꯊꯛ ꯑꯗꯨꯗ ꯌꯣꯡꯗꯧꯅ ꯃꯔꯤ ꯀꯥꯈꯠꯅꯈꯤ ꯑꯗꯨꯒ ꯕꯣꯔꯣꯏꯗꯨ ꯅꯤꯛꯊꯔꯛꯄ ꯍꯧꯔꯝꯃꯤ꯫ ꯑꯁ ꯃꯗꯨꯗ ꯀꯦꯜꯂꯛꯄ ꯕꯣꯔꯣꯏꯁꯤ ꯅꯣꯡ ꯆꯨꯕꯗꯨ ꯃꯉꯥꯏ ꯄꯨꯗꯨꯞ ꯀꯅꯥꯒꯤ ꯑꯃꯨꯟꯕ ꯃꯨꯟꯗꯕ ꯂꯣꯏꯅ ꯀꯦꯜꯂꯛꯈꯤ꯫ ꯑꯩꯁꯨ ꯑꯩꯅ ꯄꯨꯔꯛꯏꯕ ꯆꯦꯔꯪ ꯈꯥꯎ ꯑꯗꯨꯗ ꯈꯨꯟꯗꯨꯅ ꯍꯥꯞꯆꯜꯂꯝꯃꯤ꯫ ꯃꯈꯣꯏ ꯎꯗ꯭ꯔꯤꯉꯩ ꯈꯔ ꯍꯥꯎꯒꯗꯕ ꯊꯦꯡꯅꯔꯒꯅ ꯑꯩꯅ ꯍꯦꯛ ꯌꯥꯅꯨꯡꯗ ꯎꯝꯁꯟꯕ꯫ ꯑꯗꯨꯃꯥꯏꯅ ꯁꯨꯝ ꯕꯣꯔꯣꯏꯗꯨ ꯍꯦꯛꯏꯉꯩ ꯑꯩꯒꯤ ꯇꯨꯡꯗ ꯃꯤ ꯑꯃ ꯂꯦꯞꯄꯒ ꯂꯩꯕꯗꯧꯅ ꯁꯨꯝ ꯏꯁꯥꯗ ꯀꯔꯤꯅꯣꯃ ꯁꯨꯝ ꯐꯥꯎꯔꯝꯃꯤ꯫ ꯑꯃꯨꯛꯃꯨꯛꯁꯨ ꯑꯩꯁꯤ ꯃꯤ ꯑꯇꯩ ꯑꯇꯣꯞꯄ ꯕꯣꯔꯣꯏ ꯍꯦꯛꯄ ꯂꯥꯛꯏꯖꯥꯔ ꯅꯤꯡꯅ ꯑꯣꯟꯊꯣꯛꯑꯒ ꯌꯦꯡꯉꯨꯕꯗꯁꯨ ꯀꯅꯥꯁꯨ ꯍꯦꯛꯇ ꯂꯩꯔꯝꯗꯦ꯫ ꯑꯗꯨꯃꯥꯏꯅ ꯁꯨꯝ ꯇꯧꯔꯛꯄꯗꯨꯗ ꯑꯩꯁꯨ ꯀꯤꯖꯔꯛꯇꯅ ꯃꯊꯛꯇ ꯀꯥꯈꯠꯂꯤꯕ ꯏꯃꯥꯟꯅꯕꯁꯤꯡ ꯑꯗꯨꯗ ꯌꯥꯔꯦ ꯀꯨꯝꯊꯔꯛꯑꯣ ꯄꯤꯛ ꯊꯜꯂꯦ, ꯈꯔ ꯍꯦꯛꯑꯒꯗꯤ ꯌꯥꯔꯦ ꯍꯥꯏꯔꯝꯃꯤ꯫ ꯃꯗꯨꯗ ꯃꯈꯣꯏꯁꯨ ꯃꯊꯛꯇꯨꯗ ꯑꯃꯨꯟꯕ ꯈꯨꯜꯂꯒ ꯍꯦꯛꯇ ꯆꯥꯔꯒ ꯂꯩꯊꯣꯛꯈꯤ꯫ ꯑꯩꯉꯣꯟꯗꯁꯨ ꯉꯥꯏꯈꯣ ꯀꯨꯝꯊꯔꯛꯑꯗꯕꯅꯤ ꯍꯥꯏꯔꯛꯏ꯫ ꯑꯃꯨꯛꯀꯁꯨ ꯑꯩꯁꯦ ꯕꯣꯔꯣꯏꯗꯣ ꯑꯃꯨꯟꯕ ꯈꯔ ꯇꯥꯕꯗꯨ ꯎꯕꯗꯨꯗ ꯄꯨꯟꯅꯕ ꯄꯥꯛꯊꯔꯛꯄꯗꯨꯗ ꯑꯩꯒꯤ ꯇꯨꯡꯁꯤꯗ ꯐꯅꯦꯛ ꯁꯦꯠꯄꯤ ꯅꯨꯄꯤ ꯑꯃ ꯂꯦꯞꯄꯒ ꯂꯩꯕꯗꯨ ꯑꯩꯅ ꯄꯥꯛꯊꯔꯤꯉꯩꯗꯨꯗ ꯎꯔꯛꯈꯤ꯫ ꯃꯗꯨꯗ ꯑꯩꯁꯨ ꯏꯁꯥꯁꯦ ꯄꯨꯡꯄꯥ ꯍꯦꯛ ꯄꯥꯈꯠꯈꯤꯗꯅ ꯁꯂꯥꯎꯅ ꯅꯣꯡꯈꯠꯂꯛꯑꯒ ꯇꯨꯡ ꯈꯪꯑꯣꯟ ꯍꯦꯛ ꯑꯣꯟꯊꯣꯔꯛꯑꯒ ꯌꯦꯡꯉꯨꯕꯗꯅ ꯅꯨꯄꯤꯗꯣ ꯑꯃꯨꯛ ꯍꯦꯛꯇ ꯂꯩꯔꯝꯗꯦ꯫ ꯍꯟꯗꯛꯁꯦ ꯑꯩꯁꯦ ꯀꯤꯕꯁꯦ ꯍꯦꯟꯃꯜꯂꯛꯇꯅ ꯑꯩꯅ ꯉꯁꯥꯏꯗꯩ ꯈꯨꯜꯂꯝꯃꯤꯕ ꯌꯥꯝꯂꯕ ꯕꯣꯔꯣꯏꯁꯤꯡ ꯑꯗꯨ ꯑꯗꯥꯏꯗ ꯊꯅꯝꯃꯒ ꯏꯃꯥꯟꯅꯕꯁꯤꯡꯗꯣ ꯍꯧꯔꯝꯗꯅ ꯑꯩꯁꯦ ꯍꯣꯠꯇꯅ ꯇꯨꯃꯤꯟꯅ ꯌꯨꯝ ꯇꯝꯅ ꯆꯦꯜꯂꯛꯈꯤ꯫ ꯏꯃꯥꯟꯅꯕꯁꯤꯡꯗꯨꯅꯁꯨ ꯀꯩꯅꯣ ꯗꯦꯕꯣꯅ ꯀꯟꯅ ꯆꯦꯟꯈ꯭ꯔꯤꯁꯤꯕꯣ, ꯉꯥꯏꯈꯣꯅꯦ ꯄꯨꯟꯅ ꯆꯠꯃꯤꯟꯅꯁꯤ ꯍꯥꯏꯗꯅ ꯃꯈꯣꯏꯁꯨ ꯃꯊꯛ ꯑꯗꯨꯗꯒꯤ ꯂꯥꯎꯗꯨꯅ ꯂꯩꯅꯍꯧꯈꯤ꯫ ꯑꯩꯁꯦ ꯆꯦꯜꯂꯛꯏꯕꯗꯨ ꯁꯨꯡꯂꯦꯞ ꯂꯦꯞꯄꯝꯗꯦ꯫ ꯑꯗꯨꯛ ꯁꯥꯡꯈ꯭ꯔꯕꯗꯨ ꯌꯨꯝꯗꯗꯤ ꯌꯧꯔꯒꯗꯤ ꯍꯥꯏꯗꯅ ꯑꯩꯁꯨ ꯑꯗꯨꯝ ꯂꯦꯞꯇꯅ ꯆꯦꯜꯂꯛꯑꯝꯃꯤ꯫ ꯑꯗꯨꯒ ꯄꯣꯠꯂꯣꯏ ꯍꯧꯔꯤꯕ ꯃꯪ ꯑꯗꯣꯝꯗꯨꯁꯨ ꯂꯥꯜꯂꯒ ꯑꯩꯁꯦ ꯆꯨꯝꯅ ꯁꯨꯝ ꯆꯦꯜꯂꯛꯄꯗꯨꯅ ꯌꯨꯝꯗ ꯎꯆꯤꯟ ꯅꯥꯆꯤꯟ ꯌꯧꯔꯛꯈꯤ꯫ ꯑꯩꯈꯣꯏ ꯁꯨꯃꯥꯡꯗꯁꯨ ꯏꯃꯥ ꯏꯆꯦ ꯌꯨꯝꯊꯪꯅꯕ ꯏꯟꯗꯣꯝꯆꯥ ꯃꯈꯣꯏ ꯃꯌꯥꯝꯁꯨ ꯁꯤꯡꯖꯨ ꯆꯥꯅꯅꯤ ꯍꯥꯏꯗꯅ ꯃꯈꯣꯏꯁꯦ ꯐꯛ ꯑꯃ ꯊꯥꯔꯒ ꯂꯩꯔꯝꯃꯤ꯫ ꯏꯆꯦꯅꯁꯨ ꯑꯩꯉꯣꯟꯗ ꯅꯣꯏ ꯉꯁꯥꯏ ꯕꯣꯔꯣꯏ ꯍꯦꯛꯎꯅꯤ ꯆꯠꯈꯤꯗꯥꯏꯅꯦ, ꯀꯔꯥꯏ ꯈꯔ ꯆꯥꯒꯦ ꯍꯥꯏꯔꯛꯏ꯫ ꯑꯩꯁꯨ ꯑꯩꯒꯤ ꯀꯥ ꯑꯗꯣꯝꯗ ꯒꯣꯡ ꯆꯦꯟꯁꯜꯂꯝꯃꯤ꯫ ꯇꯁꯦꯡꯕꯗꯤ ꯋꯥꯔꯤꯗꯣ ꯑꯩꯅ ꯏꯃꯥꯗ ꯇꯝꯅꯤꯡꯕꯅꯦ, ꯑꯗꯨꯕꯨ ꯃꯤ ꯑꯇꯩꯁꯨ ꯂꯩꯔꯝꯕꯗꯨꯗ ꯑꯩꯁꯨ ꯏꯃꯥꯗ ꯀꯔꯤꯃꯇ ꯍꯥꯏꯔꯝꯗꯅ ꯑꯩꯒꯤ ꯀꯥꯗ ꯑꯗꯨꯝ ꯆꯪꯉꯛꯏ꯫ ꯏꯃꯥ ꯍꯣꯏ ꯏꯆꯦ ꯍꯣꯏꯁꯨ ꯃꯣꯏꯁꯨ ꯃꯄꯥꯟꯗ ꯋꯥ ꯂꯥꯡꯗꯨꯅ ꯂꯩ꯫ ꯉꯥꯏꯍꯥꯛꯀꯤ ꯃꯇꯨꯡ ꯑꯩꯒꯤ ꯃꯤꯠꯁꯤꯗ ꯅꯨꯄꯤꯗꯨ ꯁꯨꯝ ꯁꯪ ꯎꯔꯛꯈꯤ꯫ ꯑꯗꯨꯒ ꯑꯩꯒꯤ ꯍꯛꯆꯥꯡꯅ ꯑꯩꯒꯤ ꯀꯥꯗꯨꯗ ꯂꯩꯖꯔꯒꯁꯨ ꯑꯩꯒꯤ ꯋꯥꯈꯜꯁꯤꯗꯤ ꯑꯗꯨꯃꯛ ꯕꯣꯔꯣꯏ ꯄꯥꯝꯕꯤ ꯃꯈꯣꯡ ꯑꯗꯨꯗ ꯂꯩꯕꯒꯨꯝꯅ ꯅꯨꯄꯤꯗꯨ ꯑꯩꯒꯤ ꯃꯥꯡꯁꯤꯗ ꯑꯗꯨꯝ ꯂꯦꯞꯄꯒ ꯂꯩꯕ ꯁꯛꯇꯝ ꯑꯃ ꯑꯩꯒꯤ ꯃꯤꯠꯁꯤꯗ ꯃꯌꯦꯛ ꯁꯦꯡꯅ ꯎꯔꯛꯈꯤ꯫ ꯑꯗꯨꯃꯥꯏꯅ ꯇꯧꯔꯛꯄꯗꯒꯤ ꯑꯩꯁꯨ ꯎꯔꯥꯎ ꯊꯔꯥꯎꯕ ꯀꯞꯄ ꯂꯥꯎꯕ ꯈꯣꯡꯕ ꯍꯧꯔꯛꯑꯝꯃꯤ꯫ ꯏꯆꯦꯒ ꯏꯃꯥꯒꯁꯨ ꯃꯈꯣꯏꯁꯨ ꯑꯩꯅ ꯑꯗꯨꯝꯅ ꯀꯥ ꯃꯅꯨꯡ ꯑꯗꯨꯗꯒꯤ ꯇꯧꯔꯛꯄꯗꯨꯗ ꯀꯩꯗꯧꯔꯖꯥꯠꯅꯣ ꯁꯤꯒꯤ ꯑꯉꯥꯡꯁꯤꯕꯨ ꯏꯃꯨꯡꯗ ꯒꯣꯡ ꯆꯦꯟꯁꯟꯈ꯭ꯔꯒ ꯀꯞꯄꯤꯁꯤꯅ ꯍꯥꯏꯗꯅ ꯏꯃꯥꯅ ꯏꯕꯨꯡꯉꯣ ꯅꯪ ꯀꯩꯗꯧꯔꯒꯦ, ꯀꯅꯥꯅ ꯐꯨꯔꯤꯅꯣ ꯀꯧꯔꯛꯏ꯫ ꯏꯆꯦꯅꯁꯨ ꯀꯩꯗꯧꯔꯖꯥꯠꯅꯣ ꯏꯃꯥ, ꯑꯩ ꯑꯃꯨꯛꯇ ꯆꯪꯕꯤꯔꯨꯒꯦ ꯍꯥꯏꯗꯅ ꯏꯆꯦꯁꯤ ꯐꯨꯛ ꯂꯥꯎꯅ ꯍꯧꯒꯠꯂꯒ ꯑꯩꯒꯤ ꯀꯥꯗ ꯆꯪꯉꯛꯄꯖꯥꯠꯅꯤ꯫ ꯃꯗꯨꯗꯩꯗꯤ ꯏꯆꯦꯅ ꯑꯩꯒꯤ ꯀꯥꯗꯨꯗ ꯆꯪꯉꯛꯄꯗꯨꯗ ꯑꯩꯒꯤ ꯃꯤꯠꯇ ꯅꯨꯄꯤꯗꯣ ꯑꯣꯏꯅ ꯎꯗꯅ ꯏꯆꯦ ꯆꯪꯉꯛꯄꯗꯨꯗ ꯑꯃꯨꯛ ꯍꯦꯟꯅ ꯏꯁꯥꯗ ꯄꯥꯈꯠꯄ ꯀꯤꯕ ꯃꯤꯄꯥꯏꯕ ꯑꯃ ꯇꯧꯈꯤꯗꯅ ꯑꯩꯁꯦ ꯑꯃꯨꯛꯇꯕꯨ ꯃꯑꯣꯡ ꯃꯔꯤꯜ ꯑꯃ ꯇꯥꯁꯜꯂꯛꯈꯤꯗꯦ꯫ ꯃꯄꯥꯟꯗ ꯂꯩꯔꯤꯕ ꯏꯃꯥ ꯍꯣꯏꯒꯤ ꯀꯥꯡꯕꯨ ꯌꯨꯝꯊꯪꯅꯕ ꯏꯟꯗꯣꯝꯆꯥ ꯅꯦꯅꯦ ꯍꯣꯏꯁꯨ ꯃꯈꯣꯏꯁꯨ ꯑꯩꯒꯤ ꯃꯑꯣꯡ ꯑꯗꯨꯗ ꯀꯩꯅꯣ ꯊꯣꯏꯕꯤ ꯅꯆꯥꯅꯨꯄꯥꯒꯤ ꯃꯑꯣꯡꯁꯤꯗꯤ, ꯑꯉꯥꯡꯁꯦ ꯀꯔꯤꯅꯣꯃ ꯇꯧꯔꯦꯅꯦ, ꯂꯥꯏꯒꯨꯝꯕ ꯎꯪꯅꯔꯛꯄ ꯃꯥꯜꯂꯤ, ꯕꯣꯔꯣꯏ ꯍꯦꯛꯎꯅꯤ ꯆꯠꯈꯤ ꯍꯥꯏꯔꯤ ꯅꯠꯇ꯭ꯔꯣ, ꯁꯣꯏꯗ꯭ꯔꯦ ꯀꯔꯤꯅꯣꯃ ꯊꯦꯡꯅꯔꯛꯑꯃꯅꯤ, ꯅꯆꯥꯅꯨꯄꯥꯁꯦ ꯂꯥꯛꯑꯣ ꯃꯅꯨꯡꯗ ꯑꯃꯨꯛꯇ ꯆꯪꯕꯤꯔꯨꯁꯤ ꯍꯥꯏꯗꯅ ꯃꯈꯣꯏꯁꯨ ꯄꯥꯈꯠ ꯐꯨꯛ ꯍꯧꯒꯠꯅꯔꯝꯃꯤ꯫ ꯏꯆꯦꯁꯨ ꯑꯩꯒꯤ ꯃꯑꯣꯡ ꯃꯇꯧ ꯑꯗꯨꯗ ꯀꯤꯗꯅ ꯃꯥꯁꯨ ꯃꯄꯥꯟꯗ ꯆꯦꯟꯊꯣꯛꯑꯝꯃꯤ꯫ ꯑꯗꯨꯒ ꯏꯆꯦꯅ ꯏꯃꯥ ꯍꯣꯏꯗ ꯑꯩꯈꯣꯏ ꯗꯦꯕꯣꯁꯦ ꯀꯩꯅꯣꯃ ꯇꯧꯍꯧꯔꯦ, ꯏꯃꯥ ꯃꯁꯥꯁꯦ ꯂꯥꯏ ꯎꯛꯅꯔꯕ ꯃꯥꯜꯂꯦ, ꯑꯩꯅꯗꯤ ꯏꯃꯥ ꯅꯉꯣꯟꯗ ꯆꯠꯍꯟꯈꯤꯅꯣ, ꯅꯨꯃꯤꯠ ꯆꯞ ꯌꯨꯡꯉꯤ ꯑꯉꯥꯡꯁꯤ ꯍꯥꯏꯕꯅꯦ, ꯍꯧꯖꯤꯛꯐꯥꯎ ꯀꯅꯥ ꯀꯧꯗꯣꯔꯤꯒꯦ ꯍꯪꯉꯝꯃꯤ꯫ ꯏꯃꯥꯅ ꯑꯃꯨꯛ ꯀꯩꯅꯣ ꯑꯩꯉꯣꯟꯗ ꯑꯃꯨꯛ ꯑꯣꯟꯁꯤꯜꯂꯤꯗꯨꯅ ꯑꯩꯅ ꯊꯤꯡꯕ ꯉꯝꯕꯁꯨ ꯅꯠꯇꯦ, ꯃꯃꯥꯟꯅꯕꯁꯤꯡꯒ ꯍꯧꯅꯔꯒ ꯆꯠꯆꯈꯤꯕꯅꯤ, ꯑꯩꯈꯣꯏ ꯌꯦꯡꯉꯨꯒꯦꯁꯦ ꯍꯥꯏꯗꯅ ꯏꯃꯥ ꯍꯣꯏꯁꯨ ꯑꯩꯒꯤ ꯀꯥꯗꯨꯗ ꯆꯪꯁꯜꯂꯛꯄꯗꯨꯗ ꯑꯩꯒꯤ ꯃꯑꯣꯡ ꯃꯇꯧ ꯑꯗꯨ ꯑꯀꯤꯕ ꯁꯞꯇ꯭ꯔ ꯑꯃ ꯇꯧꯔꯛꯄꯗꯨꯗ ꯏꯟꯗꯣꯝꯆꯥ ꯍꯣꯏꯅꯁꯨ ꯏꯆꯦꯁꯤꯗꯤ ꯌꯥꯔꯔꯣꯏ, ꯑꯉꯥꯡꯁꯦ ꯂꯥꯏ ꯑꯣꯛꯅꯔꯛꯑꯦ, ꯃꯥꯏꯕ ꯑꯃ ꯀꯧꯔꯒ ꯌꯦꯡꯍꯟꯁꯤ ꯅꯠꯇ꯭ꯔꯒꯗꯤ ꯌꯥꯔꯔꯣꯏ ꯍꯥꯏꯔꯝꯃꯤ꯫ ꯏꯃꯥꯅ ꯑꯃꯨꯛ ꯀꯩꯅꯣ ꯍꯧꯖꯤꯛ ꯇꯧꯗꯣꯏꯁꯤꯕꯣ, ꯑꯩꯕꯨ ꯒ꯭ꯌꯥꯟꯒ ꯂꯣꯏꯅ ꯃꯥꯡꯈ꯭ꯔꯦ, ꯃꯄꯥꯁꯨ ꯊꯕꯛ ꯆꯠꯊꯣꯛꯈꯤ,
Karaidai maibano aina hujik kaurudoisibo hairammi. Yumthangnabagi inomcha aduna amu Nanau nupa leibra yenguge ai mangoda maiba amata kauba chatpiyu hairuge. Nakhoi ngayak sida leiramo haidana. Yumthangnabagi inomcha aduna kaka debangi manakta changaga kakaduda sumna hairammi. Nang karaida sakhe taurino ngaikpo nang chatringai maiba amata hana kaubiramo. Akhoi debodo mong maril ama tahaudre. Angangdo layuk naraba karino. Kapaga laubaga gyan men amata tahaudre. Nang maiba amata kaubiru so hairammi. Kakaduna mukkaino haisibo. Kaino debo layung nari hailido. Aidi masega khanari boiningi hujuwai mana laukibadu. Ngai khose ai sangaga yengbirugi haidana. Kakadu aigi nakta sangai. Tawadabu hujiki kakadu de aina masa dum khangami. Kakadu de aina set launa konsalaga. Kakai kire nupi masida leire hairami. Aigi yongi tawaduda kakadu su khangami. Aise karino mathengnare haibasi. Aduna kakadu na ingonda phajana thembiramaga. Maiba kauba chatpirami. Kona kakaduna tauraga maibadu yum asida langminaduna. Aise maibaduna laitin khoram thokpibadagi. Numidang wairam sida isa tamna wakhal laami. Maibadu swaigi nakta adum leibirami. Aduwa ngasai imanaba boroi hekpa chaminaruba kangusing adusu. Akhoigidama koisu kirup loina leirami. Aina gya lakpaduda maibaduna sumna hairei. Thainagi sikhiba nupi amagi thawai thengnabani. Mafam adu lairam tilamsu khara kanbaga. Angang asida thengnarure adu karisu taureroi. Ayengkai dedugi boroi makhong aduda saluranu. Aduga angang sana khoisu tau mangonda da natte. Aina hairisi na khoi atai singda suni. Asumna maibaduna imanaba sing aduda su. Mafam adumda sanguranu hairami. Babasu kamaina yumda laaminu khangde. Aigi nakta leirami. Babana su maibaduda oja maiba. Horen amuk haura aruitro hangami. Maibaduna amuk haura aroi aina tankabani. Hayengai adomda sanghaluranu adaido na koisu khangidune. Kaisu tauraroi pharabane angangse khumai. Babana muk mama masa nupi ni yumda lehurisi. Asi makhoina angangse senage leite. Kaidauraga leirizanu mabani sibo haidana. Imaga igada onsalaga babana saibangang haurai. Maduda yumthangnabagi kakaduna babase phatharame. Tathobu yarese angangbu kanana senang ngamdurige. Makhoi asi matang sini ngangna thikrajani. Adong asigidi nakhoi khanaranu. Angang se mu pakhalani. Debo kariso tawdrabo hujupo nang gya laabo. Nangna nungay trido oja maiba leiringaida. Nangna loina hayuro nang hujik nasado. Karimata tawdrabo hangai. Aina mukakai karimata tawdre khummi. Maibaduna so karimata tawlaroi me aina tan khrabani. Phare so salage haidana maibado hogalei. Babana so oja maiba. Dakinadi lupa kya tawjaw haige hangami. Maibaduna muk lupa sahum khakpiro. Ai thengemi gete to pakharadesu like khuramba salukidoi hairei. Maduda babana maibadu lupa sahumdu dakina taurammi. Maibadu su dum set khre. Imanaba singadu da su babana khara seirammi. Nakoi hengkai ma hopala hanu. Aduwa nakoi su boroi hekpa salanu. Uredana namanaba sinangasi taurisi. Adu phare nayum da hannaro. Namanapana nakoi su hujupo hajalakti haidana. Pakhanara mani salo talammi. Imanaba singdo so ingonda yengaga. Debo salage hairamaga. Makwaso mari mayumda hanaki. Numito babaso sawdo na imungda dum sangki. Asumna matam krade so yumdagi mapanung banse kaya tuomde. Imanaba sing so igi nakta matalakidre. Aina thengnakiba thogdo dudagi. Masigi matung thama muki matungda. Babaga yamna luna tinaba kaka saukthoi haidana. Nupa malaya khoige lekaida. Hojiki kaka se mabuksu yamna phai. Aduga mase nga phaba lang thakpa yamna tawje. Pata matam pumbada adum leiba mini. Mana pata gi pharpa nga se adum babagi sarukni haidana. Marak ta adum thinbirei. Aduga babana yupek amani hekta wanbiba. Adumaina sum tawramme. Aduga oidana babaga tinariba kakadu. Yusu yamna thakpa mi sunate. Magi haibo ayuki sak saramdai pek amani singba. Numidangi so muk sak saramdai. Pek amani thakpa adumaina tawba mini. Masa mauga se phakraba mini. Akoigi inkondi manamasing matam-matamgi yamna thagalli. Sumangsu khara pak sawbanina. Aduda kakaduna nga sarama hektilaga. Akoigi inkondagi insang napi hekta hega puki. Manamasing asang aman kolaga sabasu. Hojiki kakasi yamna pamjaba mini. Aduga babana susum kakasi swalami. Sakthoi supo handak marakse kaya ukidrene. Mabu kaidokrabazano makon mua bobo hek lauradana. Hida hekta sangjarakpani. Nakrajara khangdene hairame. Imana mukhoine andak marakse kaya lakidre.
ꯂꯝꯕꯦꯟ ꯁꯣꯔꯣꯛꯇ ꯊꯦꯡꯁꯨ ꯊꯦꯡꯅꯈꯤꯗ꯭ꯔꯦ ꯅꯍꯥꯟ ꯅꯣꯡꯃꯁꯨ ꯑꯩꯅ ꯃꯥꯒꯤꯅꯦ ꯍꯥꯏꯗꯨꯅ ꯏꯪꯈꯣꯜꯗꯒꯤ ꯃꯌꯥꯡꯇꯣꯟꯗꯣ ꯈꯔ ꯍꯦꯛꯑꯒ ꯆꯦꯔꯪ ꯑꯃꯗ ꯐꯖꯅ ꯍꯥꯞꯄꯤꯔꯒ ꯃꯥ ꯂꯥꯛꯑꯒ ꯄꯤꯕꯤꯒꯦ ꯊꯝꯕꯅꯦ ꯁꯨꯝ ꯃꯥ ꯂꯥꯛꯇ꯭ꯔꯕꯅꯤꯅ ꯃꯤꯉꯣꯟꯗ ꯄꯤꯈ꯭ꯔꯦ ꯅꯥꯔꯝꯃꯅꯤ ꯑꯗꯨꯅꯅꯤ ꯂꯥꯛꯇ꯭ꯔꯤꯁꯦ ꯍꯥꯏꯔꯝꯃꯦ ꯑꯗꯨꯃꯥꯏꯅ ꯅꯨꯃꯤꯠꯇꯣ ꯀꯀꯥꯗꯨꯒꯤ ꯃꯔꯝꯗ ꯕꯕꯥ ꯏꯃꯥꯅ ꯁꯣꯟꯅꯔꯝꯃꯒ ꯏꯊꯥ ꯊꯥꯖꯗꯅ ꯀꯀꯥꯗꯨ ꯂꯩꯇ꯭ꯔꯦ ꯍꯥꯏꯗꯅ ꯂꯩꯀꯥꯏꯗ ꯋꯥ ꯋꯥ ꯂꯥꯎꯅꯔꯛꯈꯤ ꯄꯥꯎꯗꯣ ꯇꯥꯕꯗ ꯃꯌꯥꯝꯁꯨ ꯑꯉꯛꯄ ꯑꯃ ꯑꯣꯏꯅꯔꯝꯃꯤ ꯑꯗꯨꯒ ꯈ꯭ꯋꯥꯏꯗꯒꯤ ꯉꯛꯂꯤꯕꯗꯤ ꯑꯩꯈꯣꯏꯒꯤ ꯏꯃꯨꯡꯁꯨꯅꯤ ꯑꯩꯈꯣꯏꯗꯤ ꯉꯛꯄꯗ ꯅꯠꯇꯅ ꯅꯨꯡꯁꯨ ꯌꯥꯝꯅ ꯅꯨꯡꯉꯥꯏꯔꯝꯗꯦ ꯀꯀꯥꯗꯨꯅ ꯊꯥꯖꯗꯅ ꯁꯤꯔꯦ ꯍꯥꯏꯅꯔꯛꯄꯗꯨꯗ ꯕꯕꯥꯅꯁꯨ ꯀꯩꯅꯣꯅꯦ ꯃꯗꯨꯒꯤ ꯑꯉꯥꯡꯗꯨꯕꯣ ꯀꯩ ꯑꯣꯏꯅ ꯉꯝꯗ꯭ꯔꯒ ꯇꯧꯔꯤꯕꯖꯥꯠꯅꯣ ꯂꯩꯀꯥꯏ ꯑꯁꯤꯗ ꯃꯥ ꯃꯉꯥꯏ ꯃꯕꯨꯡ ꯃꯄꯥꯎ ꯐꯕ ꯃꯤꯁꯤ ꯍꯥꯏꯗꯅ ꯑꯩꯅꯁꯨ ꯂꯨꯅ ꯇꯧꯕ ꯑꯉꯥꯡꯅꯤ ꯑꯣꯟꯊꯣꯛꯅ ꯅꯨꯡꯉꯥꯏꯈꯤꯗ꯭ꯔꯦꯗ ꯉꯔꯥꯡ ꯃꯪꯗ ꯑꯩꯒꯤꯁꯤꯗ ꯂꯥꯛꯑꯝꯃꯤ ꯍꯥꯏꯔꯤꯁꯤꯗꯤ ꯃꯥ ꯆꯠꯂꯝꯗꯥꯏꯒꯤ ꯌꯨꯝ ꯑꯁꯤꯗ ꯂꯥꯛꯑꯝꯕ ꯑꯣꯏꯔꯕ ꯐꯔꯦ ꯑꯗꯣ ꯑꯩ ꯆꯪꯕꯤꯔꯨꯈꯤꯒꯦ ꯑꯣꯟꯊꯣꯛꯅ ꯅꯨꯡꯉꯥꯏꯈꯤꯗ꯭ꯔꯦ ꯍꯥꯏꯗꯅ ꯕꯕꯥꯁꯨ ꯑꯗꯨꯝ ꯅꯨꯡꯉꯥꯏꯇ ꯁꯣꯟꯗꯨꯅ ꯀꯀꯥꯒꯤ ꯃꯊꯧ ꯃꯉꯝꯗꯣ ꯄꯥꯡꯊꯣꯛꯄ ꯌꯥꯎꯕꯤꯔꯨꯅꯕ ꯅꯨꯡꯉꯥꯏꯇ ꯌꯨꯝꯗꯒꯤ ꯊꯣꯛꯈꯤ ꯕꯕꯥꯅ ꯍꯦꯛ ꯆꯠꯈꯤꯕꯒ ꯏꯃꯥꯒ ꯏꯆꯦꯒ ꯑꯩꯈꯣꯏ ꯑꯍꯨꯝꯁꯨ ꯁꯨꯝ ꯅꯨꯡꯉꯥꯏꯇꯕꯗꯒꯤ ꯋꯥꯔꯤ ꯁꯨꯝ ꯁꯥꯟꯅꯔꯝꯃꯤ ꯏꯃꯥꯅꯁꯨ ꯑꯣꯟꯊꯣꯛꯄꯅꯤꯗ ꯆꯥꯎꯊꯣꯏꯗꯣ ꯑꯩꯈꯣꯏꯒꯤꯗ ꯂꯥꯛꯑꯔꯣꯏꯅꯦꯀꯣ ꯅꯣꯏ ꯕꯕꯥꯒ ꯊꯕꯛ ꯑꯃ ꯆꯠꯄꯗ ꯃꯥꯒꯗ ꯍꯦꯛꯇ ꯆꯠꯃꯤꯟꯅꯕꯅꯦ ꯃꯤꯠꯁꯤꯗ ꯃꯁꯛꯇꯣ ꯁꯪ ꯎꯔꯒꯗ ꯂꯩꯔꯦ ꯑꯗꯣ ꯏꯃꯥꯅ ꯆꯤꯡꯅꯕ ꯑꯃꯗꯤ ꯂꯩ ꯃꯥꯁꯨ ꯄꯥꯠꯇꯗ ꯂꯩꯕ ꯃꯤꯅꯤ ꯁꯨꯃꯥꯏꯅ ꯄꯥꯠꯀꯤ ꯉꯥꯁꯦ ꯌꯥꯝꯅ ꯀꯥꯔꯝꯕ ꯃꯤꯁꯤ ꯊꯥꯏꯅꯗꯒꯤ ꯁꯨꯃꯥꯏꯅ ꯑꯗꯨꯝ ꯑꯍꯟ ꯑꯣꯏꯒꯦꯔꯥ ꯑꯉꯥꯡ ꯑꯣꯏꯒꯦꯔꯥ ꯀꯨꯏꯅ ꯄꯨꯟꯁꯤꯒꯟꯗꯦ ꯑꯩꯅ ꯊꯥꯖꯕꯗ ꯑꯗꯨꯃꯥꯏꯅ ꯃꯥꯁꯨ ꯇꯧꯈ꯭ꯔꯕ ꯈꯪꯗꯦꯅꯦ ꯍꯥꯏꯔꯛꯏ ꯏꯆꯦꯅ ꯑꯃꯨꯛ ꯍꯣꯏꯅꯦ ꯏꯃꯥ ꯍꯧꯖꯤꯛꯇ ꯏꯃꯥꯅ ꯍꯥꯏꯔꯛꯑꯒ ꯑꯩꯁꯨ ꯚꯥꯞꯄꯨ ꯑꯣꯏꯔꯛꯏ ꯑꯩꯗꯤ ꯀꯤꯕ ꯁꯨꯝ ꯀꯤꯁꯜꯂꯛꯑꯦ ꯑꯁꯤꯒꯤ ꯄꯥꯠꯁꯤ ꯑꯗꯣ ꯑꯉꯥꯡꯅꯁꯨ ꯄꯥꯠꯂꯣꯝꯗ ꯀꯨꯝꯃꯨꯔꯅꯨ ꯇꯥꯔꯕ ꯏꯃꯥꯅ ꯍꯥꯏꯔꯤꯁꯦ ꯍꯥꯏꯔꯛꯏ ꯑꯩꯅ ꯑꯃꯨꯛ ꯑꯗꯣ ꯏꯃꯥ ꯏꯆꯦ ꯕꯣꯔꯣꯏ ꯄꯥꯟꯕꯤ ꯃꯈꯣꯡ ꯑꯗꯨꯗꯁꯨ ꯅꯨꯄꯤ ꯑꯃ ꯊꯥꯏꯅ ꯊꯧꯔꯤ ꯌꯥꯜꯂꯒ ꯁꯤꯒꯦ ꯍꯥꯏꯕꯗꯣ ꯃꯗꯨꯒꯤ ꯅꯨꯄꯤꯗꯣ ꯊꯦꯡꯅꯕꯗꯗꯤ ꯀꯩꯁꯨ ꯇꯧꯗꯕ꯭ꯔꯣ ꯍꯥꯏꯗꯤ ꯁꯨꯃꯥꯏꯅ ꯁꯤꯕ꯭ꯔꯣ ꯍꯪꯉꯝꯃꯤ ꯏꯃꯥꯅ ꯑꯃꯨꯛ ꯑꯗꯨꯗꯤ ꯅꯪ ꯅꯁꯥꯅ ꯈꯪꯖꯗ꯭ꯔꯣ ꯅꯍꯥꯟ ꯅꯪꯁꯨ ꯅꯨꯄꯤꯗꯣ ꯊꯦꯡꯅꯔꯤꯗꯨꯗꯤ ꯌꯥꯔꯦꯁꯦ ꯑꯗꯣ ꯏꯕꯦꯝꯃ ꯊꯣꯡꯒꯥꯟꯗ ꯈꯕꯔ ꯆꯦꯔ ꯀꯔꯤꯅꯣ ꯀꯩꯅꯣ ꯇꯧꯔꯒ ꯃꯩ ꯑꯃꯨꯛꯇ ꯊꯥꯗꯣꯛꯎꯁꯨ ꯍꯥꯏꯔꯝꯃꯤ ꯅꯨꯡꯉꯥꯏꯇ ꯅꯨꯃꯤꯠꯇꯣ ꯑꯗꯨꯃꯥꯏꯅ ꯑꯗꯨꯝ ꯂꯩꯔꯤꯉꯩ ꯕꯕꯥꯁꯨ ꯀꯀꯥꯗꯨꯒꯤ ꯃꯊꯧ ꯃꯉꯝꯗꯣ ꯄꯥꯡꯊꯣꯛꯎꯔꯒ ꯌꯨꯝꯗ ꯍꯜꯂꯛꯑꯝꯃꯤ ꯏꯃꯥꯅꯁꯨ ꯕꯕꯥꯗ ꯀꯃꯥꯏꯅ ꯇꯧꯔꯤꯅꯦ ꯍꯥꯏꯒꯦ ꯅꯥꯔꯝꯃꯦ ꯍꯥꯏꯕ꯭ꯔꯣ ꯍꯪꯉꯝꯃꯤ ꯕꯕꯥꯅ ꯑꯃꯨꯛ ꯑꯩ ꯏꯔꯨ ꯑꯝꯇ ꯂꯨꯖꯈꯤꯒꯦ ꯑꯗꯨꯒ ꯀꯣꯟꯅ ꯋꯥꯔꯤ ꯇꯝꯃꯒꯦ ꯆꯥꯛꯁꯨ ꯂꯥꯝꯕꯗ ꯌꯥꯗ꯭ꯔꯦ ꯍꯥꯏꯔꯛꯏ ꯑꯗꯨꯃꯥꯏꯅ ꯕꯕꯥꯁꯤ ꯏꯔꯨꯖꯕ ꯂꯣꯏꯔꯒ ꯑꯩꯈꯣꯏꯗ ꯀꯀꯥꯗꯨꯅ ꯂꯩꯈꯤꯗ꯭ꯔꯤꯕꯗꯨꯒꯤ ꯃꯇꯥꯡꯗ ꯋꯥꯔꯤ ꯇꯝꯃꯛꯏ ꯃꯥꯁꯨ ꯑꯣꯟꯊꯣꯛꯄ ꯗꯁꯥ ꯍꯥꯏꯗꯨꯅꯤ ꯅꯨꯃꯤꯠꯇꯨꯗ ꯃꯌꯨꯝꯗ ꯂꯩꯖꯔꯝꯃꯒꯗꯤ ꯀꯔꯤꯁꯨ ꯇꯧꯖꯔꯝꯃꯣꯏꯗꯕꯅꯤ ꯃꯥꯅ ꯊꯧꯗꯣꯛꯇꯣ ꯊꯦꯡꯅꯗ꯭ꯔꯤꯉꯩ ꯃꯃꯪꯗ ꯄꯥꯠꯇꯨꯗ ꯉꯥ ꯑꯉꯥꯡꯕꯁꯤ ꯌꯥꯝꯅ ꯎꯔꯝꯃꯤ ꯍꯥꯏ ꯑꯗꯨꯒ ꯃꯥꯒꯤ ꯅꯨꯄꯤꯒꯤ ꯃꯃꯪꯗꯅ ꯑꯃꯨꯛ ꯃꯃꯪ ꯃꯍꯥꯁꯤ ꯌꯥꯝꯅ ꯅꯨꯡꯉꯥꯏꯔꯝꯗꯦ ꯍꯥꯏ ꯃꯆꯥꯅꯨꯄꯥ ꯑꯄꯤꯛꯄꯗꯨꯅꯁꯨ ꯀꯩ ꯎꯔꯕꯅꯣ ꯈꯪꯗꯦ ꯍꯥꯏ ꯃꯄꯥꯗꯨꯗ ꯄꯥꯠꯇ ꯆꯠꯀꯅꯨ ꯇꯣꯏꯅ ꯍꯥꯏꯔꯝꯃꯤ ꯍꯥꯏ ꯑꯗꯨꯃꯥꯏꯅ ꯇꯧꯗꯅ ꯅꯨꯃꯤꯠꯇꯣ ꯃꯥꯁꯤ ꯅꯣꯡꯉꯥꯜꯂꯝꯗꯥꯏ ꯃꯝꯂꯤ ꯇꯧꯔꯤꯕ ꯄꯨꯡ 4 ꯇꯥꯔꯛꯄ ꯃꯇꯝ ꯑꯗꯨꯗ ꯂꯥꯡ ꯀꯥꯏꯕ ꯑꯣꯏꯅ ꯅꯨꯡꯇꯤꯒꯤ ꯃꯥꯗꯤ ꯑꯗꯨꯒꯤ ꯃꯇꯝ ꯑꯗꯨꯗ ꯑꯗꯨꯝ ꯄꯥꯠꯇ ꯆꯠꯂꯤ ꯍꯥꯏ ꯅꯨꯃꯤꯠꯇꯨꯗꯗꯤ ꯃꯥꯅ ꯄꯨꯡꯁꯤꯡ ꯃꯇꯝ ꯑꯗꯨꯗ ꯄꯥꯠꯂꯣꯝꯗ ꯂꯥꯛꯄꯗ ꯑꯩꯈꯣꯏꯁꯤꯒꯤ ꯃꯪ ꯃꯄꯥꯁꯤꯗ ꯑꯃꯨꯕ ꯑꯃ ꯊꯦꯡꯅꯩ ꯍꯥꯏ ꯃꯤꯔ ꯂꯥꯏꯔꯗꯤ ꯈꯪꯗ꯭ꯔꯕꯖꯥꯠꯅꯤ ꯃꯥꯁꯨ ꯑꯗꯨꯒ ꯑꯩꯈꯣꯏ ꯆꯥꯎꯊꯣꯏꯁꯤ ꯃꯁꯥꯒꯤ ꯑꯣꯏꯅꯁꯨ ꯂꯩꯀꯥꯏꯁꯤꯗ ꯑꯃꯨꯕ ꯍꯣꯏ ꯃꯣꯏꯁꯦ ꯈꯔ ꯀꯤꯒꯟꯗꯕꯅꯤ ꯑꯃ ꯃꯊꯦꯡ ꯑꯗꯨꯝ ꯄꯨꯛꯆꯠꯇ ꯆꯠꯄ ꯃꯤꯅꯤ ꯑꯗꯨꯃꯥꯏꯅ ꯃꯪ ꯃꯄꯥ ꯑꯗꯨꯗꯁꯨ ꯀꯔꯤꯅꯣꯃ ꯊꯦꯡꯅꯔꯕ ꯃꯇꯨꯡ ꯁꯨꯝ ꯃꯥꯁꯦ ꯋꯥꯁꯥꯡ ꯑꯃꯒ ꯄꯥꯠꯂꯣꯝꯗ ꯀꯨꯝꯊꯔꯛꯈꯤ ꯑꯗꯨꯒ ꯃꯥꯁꯦ ꯂꯥꯡ ꯁꯨꯝ ꯀꯥꯏꯔꯤꯉꯩ ꯕꯣꯔꯣꯏ ꯄꯥꯟꯕꯤ ꯃꯈꯣꯡ ꯑꯗꯣꯝꯗꯒꯤ ꯅꯨꯄꯤ ꯑꯃ ꯁꯨꯝ ꯀꯞꯄ ꯃꯈꯣꯟꯁꯦ ꯃꯥꯅ ꯇꯥꯔꯛꯏ ꯍꯥꯏ ꯑꯗꯨꯒ ꯄꯥꯠꯇꯨꯗꯁꯨ ꯈꯔ ꯃꯝꯂꯤꯕꯅꯤꯅ ꯃꯤ ꯑꯇꯩꯁꯨ ꯂꯩꯇ꯭ꯔꯕꯖꯥꯠꯅꯤ ꯑꯗꯨꯃꯥꯏꯅ ꯃꯥꯅ ꯂꯥꯡ ꯁꯨꯝ ꯀꯥꯏꯔꯤꯉꯩ ꯅꯨꯄꯤꯗꯨꯅ ꯁꯨꯝ ꯀꯞꯄꯛꯄꯗꯨꯗ ꯃꯥꯁꯨ ꯋꯥꯈꯟꯗ ꯀꯔꯤꯒꯨꯝꯕ ꯈꯔ ꯆꯤꯡꯅꯔꯝꯃꯤ ꯀꯩꯅꯣꯅꯦ ꯄꯥꯠꯇꯒꯤ ꯅꯨꯄꯤ ꯀꯞꯄꯤꯁꯤꯕꯣ ꯑꯁꯤꯕꯨ ꯃꯤꯔ ꯂꯥꯏꯔ ꯑꯗꯨꯒ ꯅꯨꯄꯤꯁꯤꯅ ꯀꯞꯄꯤꯕ ꯃꯥꯏꯀꯩ ꯑꯁꯤꯁꯨ ꯕꯣꯔꯣꯏ ꯄꯥꯟꯕꯤ ꯑꯁꯣꯝꯗꯒꯤꯅꯤ ꯑꯁꯤꯕꯨ ꯀꯅꯥꯅꯣ ꯑꯩ ꯍꯦꯛꯇ ꯆꯪꯉꯒ ꯌꯦꯡꯉꯨꯔꯒꯦ ꯍꯥꯏꯗꯅ ꯃꯥꯅ ꯁꯨꯝ ꯃꯥꯏꯀꯩ ꯑꯗꯣꯝꯗ ꯆꯪꯁꯤꯜꯂꯛꯀꯦ ꯇꯧꯔꯛꯄꯗꯨꯗ ꯑꯆꯧꯕ ꯂꯤꯜ ꯑꯃ ꯃꯥꯒꯤ ꯃꯃꯥꯡꯗ ꯏꯈꯪ ꯈꯪꯍꯧꯗꯅ ꯊꯣꯔꯛꯑꯒ ꯐꯩꯒꯥꯛ ꯐꯩꯅ ꯁꯥꯡꯅ ꯂꯝꯕꯦꯜ ꯑꯗꯨ ꯊꯠꯆꯜꯂꯒ ꯂꯩ ꯍꯥꯏ ꯃꯥꯁꯨ ꯂꯤꯜ ꯑꯗꯨ ꯎꯕꯗ ꯈꯪꯗꯅ ꯃꯥꯏꯀꯩ ꯑꯃꯔꯣꯝꯗꯒꯤ ꯊꯩꯔꯒ ꯑꯃꯨꯛ ꯕꯣꯔꯣꯏ ꯄꯥꯟꯕꯤ ꯃꯈꯣꯡ ꯑꯗꯣꯝꯗ ꯆꯠꯀꯦ ꯇꯧꯕꯗꯨꯗ ꯂꯤꯟꯗꯨꯅ ꯁꯨꯝ ꯃꯥꯁꯤ ꯃꯐꯝ ꯑꯗꯥꯏꯗ ꯁꯨꯝ ꯀꯣꯏꯂꯩ ꯂꯩꯁꯜꯂꯒ ꯇꯥꯟꯅꯕꯒꯤ ꯃꯑꯣꯡꯗ ꯇꯧꯏ ꯍꯥꯏ ꯃꯗꯨꯗ ꯃꯥꯁꯨ ꯀꯩꯅꯣꯅꯦ ꯃꯁꯤꯒꯤ ꯂꯤꯟꯁꯤꯕꯨ ꯇꯥꯜꯂꯒꯁꯨ ꯆꯠꯇꯦ ꯑꯩꯉꯣꯟꯗ ꯆꯤꯛꯅꯕ ꯀꯣꯏꯇꯥꯟ ꯇꯥꯟꯅꯔꯤꯁꯤꯕꯣ ꯄꯥꯠꯁꯤꯗ ꯍꯥꯠꯁꯨ ꯍꯥꯅꯤꯡꯗꯦ ꯇꯧꯕꯅꯤ ꯑꯗꯨꯒ ꯅꯨꯄꯤ ꯑꯃꯅꯁꯨ ꯕꯣꯔꯣꯏ ꯄꯥꯟꯕꯤ ꯃꯈꯣꯡ ꯑꯁꯥꯏꯗ ꯄꯨꯀꯞꯇ ꯀꯞꯄꯤꯁꯤꯅ ꯀꯔꯤ ꯇꯧꯔꯤꯕꯖꯥꯠꯅꯣ ꯃꯇꯧ ꯑꯁꯨꯝꯅ ꯃꯥꯁꯦ ꯑꯗꯥꯏꯗ ꯇꯥꯕ ꯂꯤꯆꯩ ꯑꯃ ꯀꯨꯡꯀꯠꯂꯒ ꯆꯥꯎꯔꯕ ꯂꯤꯜ ꯑꯗꯨꯗ ꯀꯟꯗꯤ ꯀꯟꯗꯕꯤ ꯁꯨꯝ ꯇꯥꯟꯕꯣꯏ ꯀꯩꯕꯣꯏ ꯂꯤꯆꯩ ꯑꯗꯨꯅ ꯑꯗꯥꯏꯗ ꯁꯨꯝ ꯀꯜꯂꯒ ꯕꯣꯔꯣꯏ ꯄꯥꯟꯕꯤ ꯃꯈꯣꯡ ꯑꯗꯣꯝꯗ ꯁꯨꯝ ꯌꯧꯁꯜꯂꯛꯑꯕꯖꯥꯠꯅꯤ ꯃꯇꯝ ꯑꯗꯨꯗ ꯕꯣꯔꯣꯏ ꯄꯥꯟꯕꯤ ꯃꯈꯣꯡ ꯑꯗꯨꯗ ꯅꯨꯄꯤ ꯑꯃ ꯃꯃꯥꯏꯗꯣ ꯃꯥꯏꯀꯩ ꯑꯃꯔꯣꯝꯗ ꯑꯣꯜꯂꯒ ꯐꯝꯃꯒ ꯀꯞꯄꯒ ꯂꯩꯕꯗꯨ ꯃꯥꯅ ꯎꯔꯛꯈꯤ ꯃꯝꯂꯤꯁꯨ ꯇꯧꯔꯤ ꯍꯥꯏ ꯃꯇꯝ ꯑꯗꯨ
Numisu thoktriba oiramane. Aduda mana nupiduda kanano duda kapidu haidana. Masada chingnana magi pat kumada hek puba. Mekeda du khetoke taubada. Mekeda du sumagi khau masa aduda yarum khide hai. Taudana mayumda thanamira natraga. Tahaurira karino mataurabazani. Meketo yaudrabanina masu khetana. Nupidugi manakta sumsang salakpaduda. Nupido phamambadagi phuklaungna hawgalaktuna. Magi maike adumda mamaidu saklaungna leithorakpada. Toina magi nupida tamambadadi nupido. Akiba saktam mamai mamit karum. Mamit kadu lauraga akiba saktam mamada. Saukhthoida onsalai hai. Adumaina taurakpadagi saukthoisu. Kaino side he sona sana thingnarisibo. Karino ngasigi numisida. Aina ngasi thingnaribasing asida. Aibo hingkhidra haidana. Masu mafam adudagi adum hathu. Mayumda yamna pakhana sela bazani. Adumaina taure haidana mayumda hek yaurakpaga. Makoina maiba maibiga tanaramagadi. Khara su phagadabane. Madusu tahugdraba mali. Isam samna mayok thoga sum leisalabazani. Madudagi saukthoise mamang mahada nupida sum uraktana. Masagado marang ngakdana kuina naramde hai. Akoina matam khara ude haikibadu matam maduda. Made dumaina tawbadagi mapan thoktrabazani. Ado ngaranga hing tungkhibadagi dum hawgalaktre hai. Nungaite magi wari se asigi pat leriba maike asomsi. Karino madi tawrabani hairami. Babana tamiba wari sing aduda. Ise gaigadi tarubadagi kidana. Haksang si karino matawrami. Imana musumna hairami. Magi dubu layuknarira natraga. Lai natabate topa kai thingnarudana tawribazaro. Aina haide mangmapa saida so karino ma thingnari haili. Aduga mana pati yorakpada nupi amana kapapagi matam maduda. Mana maike adomda sangsaluge tawbaduda. Magi mamangda lillamana thali hairibadu. Thingnariba lilladu isam samba lin mande. Lin nasingbu wairagadi mi ubada sengkhradabani. Adugi mathakta mana so talapau lilladuna. Magi manakta sum naisalga lei hairidunadi. Lilladu pasiba koliba iswar mali. Adumaina nupido mana thingnaduri haidana. Iswar aduna maike adomda sakhidanaba. Sakinat oi kaiway lambela du sakino haidana. Lingi sayonda tatpa wairini. Maduda mana maning ko khalaga sangam dravadi karisu tauroi na khalli. Adudi nupidu ge thawaidu na kauksalaga laukrene. Wathopani da magi nupidu su ngauri phaili tawine. Magi nupadu na adumaina taure thingnare pawadu tamagadi. Masu maiba maibi tauraga laitendo. Salongna khuram thokadabani haidana. Imana magi mosu phongdo ame. Imagi wadu tabada babana muk Koine nang na haidu madu sunggadaba mali. Isonini lilladu. Mana make domda sankhidore kausankidore khangbaduna. Lilladu na magi lamben thatpani. Adubo karidu paile magi sumatam yaurabanina ama soma sumapa heksana halaga. Isona laukibani haire. Imana mukoine adu oiragasu thogdoktu hektabada. Akiba amadi poidana. Numituda na sanupana taurakibadu. Madusu nupido thengna uknaba taurubagini. Maduda koina tumina leisalamagadi masu natai saroi dorini. Nangi na sanupa sisu karisu tahogdabani. Saukthoi masado loina piine. Nungaitabana loire haidana numito punna. Akwasi wari watai khara sanarami. Adumaina kakadugi wari duda lekai kungi misu kinadana. Pat adomda mi mata sangnaramde. Oroi panmi makung adomda su lekai gi nisa saba kharana. Marak tasangba tana te atopa. Mide kizadana kanamata sangnaramde. Aduga maraga sida mo khwele kaigi mang leiriba mapa saidana mo but sanarira natraga kari thoi no su khangde sumle kaigi mina mami tawbagi duda mang leiriba make domda sumyang salubada mi ma hekta lepamaga thangawdana hekta mangki haidana amuk mang mapa domda su kari no ma thoe hainarami masigi matung matam khara leirga amo koina kangi kaka mamangda ina boroi pandi makhonga domda Nupido thingnarappada maiba ko satpiruba kakaduna. Numito makhoi kangu khara mangadomda mamanaba masulay. Mamanabadugi mayumda saksanaruraga. Makhoi sa sumpung thengna mangmapa adaida. Hangsit langboy na sumthongnarappaduda. Adaida putlamira khangdaba masum thoraambadu. Makhoi kangu na thingnarami. Matamaduda kakagi mamanaba mana itawsing hujikito na kusu upoba natro. Laong asidi lai were phare mi were pudale. Hekta kananu yengurasi hairami. Saksana rubagi yuga khara ngamnaribaga. Makwese hoi changaga yengusi haidana. Mangadomda sangsankige tawbada khoi kakana. Mamanaba singaduda sumna hairami. As tawrunoda kaikai oiramdana pharaktani. Akhoi lekagi iyamba sakthoigi matangdu. Nakhoi su khangiduni. Adumaina taraga tokani hairami.
Maduda kakagi mamanabasing aduna yare nang kiragadi asayda leiramu. Ako'y sangugi haydana mako'y khara. Maikay adomda sangsanki hay. Aduga kakado na khara laptang na lehawi hay. Mamanabasing aduna mangmapada du yoksalakpaduda. Miyoy ama manggi maning thangbaromdagi thuna siyanthoraaga. Sumlam na siyang khiba makakana uhawrami. Matamaduda kakana miyoy adu kanagumba magi saktangbasu. Manana urami. Madu atay kanasu nati ay bulay khuyambiramba. Maibadugi saktangba haipet managum. Ako'y kakana uhawrami. Maduda kakaso punga kek ngami. Kaino sibo maning lakagi maibadu natro. Asina taurizaro na handay asayda karino matui-tui hainarisi. Asumna kakana mamanaba singadu butanaba kaurami. Aduda laylaro isiyengkri asumda kaurami. Mamanaba singadu su kaday-kaday haydana. Makoy si marang-marang iba serik aduda miyoy adudi dum ayaw ki hay. Maduda kakana mamanaba singaduda. Mana singnariba maibadu ni hayba si hekta hayramdi. Malamdi madugi maibadu lakay kungi tabayam na tauba maibani. Laya makwiram mga aktani. Aduna kona maibadu wairamdrabadi. Kakana maibadu ni hayruraga berakana ni haydana. Mamanaba singadu dadi karimata hayramdi. Adubu kakagi wakalon dadi miyoy aduni haybasi yamna singnarami. Adumayna thokraba matung. Nong manumit amaso lakagi ni sasaba kanggu karana. Boroy pambi makhong adomda ni sasasalaga sangmubada. Nupido boroy pambi mathakadudagi. Makhong yan tharaga pamaga leirami hay. Maduda lakagi ni sasaba kangu singadusu. Amuktabo haw-hawda na siya narakduna. Makoy so amuka na mapamadumda sangkidre. Sumayna matamaduda ako'y lakay kulla sida. Akiba ang agpatudok kaya maruma mateng narami. Ujiki woy na di mapamdo karadi para pa maali. Adubo boroy panbi makhong aduda. Tuiba nupi edudi edum marak-marakta. Pada duda nga pabat sangguba miyoy singna. Hujik so atum tengnari. Masini mayang masigiriyan kware story. Matangi wari tagalagpada mayang punamuk tengnarasi. Nasigiri mayang dagi kaina nababiti ay lausari.